ꯊꯣꯡꯖꯨ ACꯒꯤ MLA Th ꯕꯤꯁ꯭ꯋꯖꯤꯠꯀꯤ ꯁꯟꯖꯦꯟꯊꯣꯡꯗ ꯂꯩꯕ ꯑꯣꯐꯤꯁꯔ ꯀꯣꯂꯣꯅꯤ ꯀ꯭ꯋꯥꯔꯇꯔꯗ BJP MLAꯁꯤꯡꯒꯤ ꯑꯣꯏꯕ ꯑꯄꯨꯟꯕ ꯃꯤꯐꯝ ꯑꯃ ꯄꯥꯡꯊꯣꯛꯄ ꯍꯧꯈ꯭ꯔꯦ ꯍꯥꯏꯔꯤ꯫ BJP MLAꯁꯤꯡꯒꯤꯗ ꯑꯣꯏꯕ ꯃꯤꯐꯝ ꯑꯁꯤꯗ ꯁꯔꯨꯛ ꯌꯥꯅꯕꯒꯤꯗꯃꯛ ꯇꯣꯉꯥꯟ ꯇꯣꯉꯥꯟꯕ ꯀꯦꯟꯗ꯭ꯔꯒꯤ BJP MLAꯁꯤꯡ ꯀ꯭ꯋꯥꯔꯇꯔ ꯑꯁꯤꯗ ꯃꯊꯪ ꯃꯊꯪ ꯌꯧꯁꯤꯜꯂꯛꯄ ꯍꯧꯈ꯭ꯔꯦ ꯍꯥꯏꯔꯤ꯫ ꯍꯧꯖꯤꯛ ꯐꯥꯎꯕꯒꯤ ꯑꯣꯏꯅ ꯑꯣꯐꯤꯁꯔ ꯀꯣꯂꯣꯅꯤ ꯀ꯭ꯋꯥꯔꯇꯔꯗ ꯌꯧꯁꯤꯜꯂꯛꯈꯤꯕ BJP MLAꯁꯤꯡ ꯑꯗꯨꯗꯤ ꯎꯔꯤꯄꯣꯛ ꯀꯦꯟꯗ꯭ꯔꯒꯤ MLA Kh ꯔꯘꯨꯃꯅꯤ, ꯍꯩꯔꯣꯛ ꯀꯦꯟꯗ꯭ꯔꯒꯤ MLA Th Radheshyam, ꯋꯥꯡꯖꯤꯡ ꯇꯦꯟꯊꯥ ꯀꯦꯟꯗ꯭ꯔꯒꯤ MLA P Brojen, ꯍꯤꯌꯥꯡꯂꯝ ꯀꯦꯟꯗ꯭ꯔꯒꯤ MLA Y Radheshyam, ꯁꯦꯛꯃꯥꯏ ꯀꯦꯟꯗ꯭ꯔꯒꯤ MLA H Dingo, ꯈꯨꯔꯥꯏ ꯀꯦꯟꯗ꯭ꯔꯒꯤ MLA L ꯁꯨꯁꯤꯟꯗ꯭ꯔꯣ, ꯆꯥꯟꯗꯦꯜ ACꯒꯤ MLA O ꯂꯤꯁ, ꯅꯥꯎꯔꯤꯌꯥ ꯄꯥꯈꯪꯂꯥꯛꯄ ꯀꯦꯟꯗ꯭ꯔꯒꯤ MLA S ꯀꯦꯕꯤ, ꯂꯝꯂꯥꯏ ꯀꯦꯟꯗ꯭ꯔꯒꯤ MLA K Ibomcha, ꯂꯝꯁꯥꯡ ꯀꯦꯟꯗ꯭ꯔꯒꯤ MLA S Rajen ꯑꯃꯗꯤ ꯑꯟꯗ꯭ꯔꯣ ꯀꯦꯟꯗ꯭ꯔꯒꯤ MLA Th ꯁ꯭ꯌꯥꯝꯀꯨꯃꯥꯔꯅꯤ ꯍꯥꯏꯔꯤ꯫ ꯂꯦꯝꯍꯧꯔꯤꯕ MLAꯁꯤꯡꯁꯨ ꯃꯊꯪ ꯃꯊꯪ ꯌꯧꯁꯤꯜꯂꯛꯄ ꯌꯥꯅ ꯂꯩꯔꯤ꯫ ꯅꯤꯡꯁꯤꯡꯕ ꯌꯥꯕꯗꯤ ꯉꯁꯤ ꯄꯥꯡꯊꯣꯛꯂꯤꯕ BJP MLAꯁꯤꯡꯒꯤ ꯑꯣꯏꯕ ꯑꯄꯨꯟꯕ ꯃꯤꯐꯝ ꯑꯁꯤꯗ ꯁꯔꯨꯛ ꯌꯥꯕ ꯂꯥꯛꯇꯕ BJP MLA ꯑꯗꯨ ꯂꯩꯉꯥꯛ ꯁꯦꯝꯕ ꯄꯥꯝꯗꯕꯅꯤ ꯍꯥꯏꯅ ꯂꯩꯕꯥꯛ ꯃꯤꯌꯥꯝ ꯈꯪꯅ ꯃꯃꯤꯡ ꯃꯊꯥ ꯂꯥꯎꯊꯣꯛꯀꯅꯤ ꯍꯥꯏꯅ ꯐꯣꯡꯗꯣꯛꯈꯤꯕ ꯂꯩꯈ꯭ꯔꯕꯅꯤ꯫